ꯀꯨꯝꯕꯤ ꯀꯣꯂꯦꯖꯇ ꯑꯦꯁꯤꯁꯇꯦꯟꯠ ꯄ꯭ꯔꯣꯐꯦꯁꯔ 26 ꯅꯥꯔꯣꯜꯗ ꯍꯥꯞꯆꯤꯜꯂꯝꯕ ꯊꯦꯡꯅꯔꯦ ꯍꯥꯏꯅ ꯑꯣꯜ ꯃꯅꯤꯄꯨꯔ ꯁ꯭ꯇꯨꯗꯦꯟꯠꯁ ꯌꯨꯅꯤꯌꯟ, ꯑꯦꯝꯁꯨꯒꯤ ꯃꯥꯏꯀꯩꯗꯒꯤ ꯐꯣꯡꯗꯣꯔꯛꯂꯤ꯫ ꯉꯁꯤ ꯄꯥꯡꯊꯣꯛꯈꯤꯕ ꯄꯥꯎꯒꯤ ꯃꯤꯐꯝ ꯑꯃꯗ ꯑꯦꯝꯁꯨꯒꯤ ꯁꯦꯀ꯭ꯔꯦꯇꯔꯤ ꯖꯦꯅꯔꯦꯜ ꯁꯂꯥꯝ ꯆꯪꯈꯣꯟꯕꯅ ꯄꯥꯎꯃꯤꯁꯤꯡꯗ ꯐꯣꯡꯗꯣꯔꯛꯄꯗ, ꯀ꯭ꯋꯥꯂꯤꯇꯤ ꯑꯦꯖꯨꯀꯦꯁꯟ ꯄꯨꯔꯛꯅꯕꯒꯤ ꯄꯥꯟꯗꯝꯗ ꯑꯦꯝꯁꯨꯅ ꯆꯪꯁꯤꯜꯂꯛꯂꯤꯕ ꯀꯦꯝꯄꯦꯟ ꯐꯣꯔ ꯇꯣꯇꯦꯜ ꯑꯦꯖꯨꯀꯦꯁꯟꯒꯤ ꯃꯈꯥꯗ ꯃꯍꯩꯂꯣꯏꯁꯪꯁꯤꯡꯗ ꯆꯠꯊꯔꯤꯕ ꯑꯔꯥꯟ ꯑꯍꯨꯏꯁꯤꯡ ꯌꯦꯡꯁꯤꯟꯕꯒꯤ ꯁꯔꯨꯛ ꯑꯃ ꯑꯣꯏꯅ ꯒꯣꯚꯔꯟꯃꯦꯟꯠꯀꯤ ꯑꯦꯗꯦꯗ ꯀꯣꯂꯦꯖ ꯑꯃ ꯑꯣꯏꯔꯤꯕ ꯀꯨꯝꯕꯤ ꯀꯣꯂꯦꯖꯇ ꯍꯧꯈꯤꯕ ꯆꯍꯤ 2025ꯗ ꯑꯦꯁꯤꯁꯇꯦꯟꯠ ꯄ꯭ꯔꯣꯐꯦꯁꯔ 26 ꯅꯥꯔꯣꯜꯗ ꯍꯥꯞꯆꯤꯜꯂꯝꯕ ꯊꯦꯡꯅꯔꯦ꯫ ꯃꯅꯤꯄꯨꯔ ꯂꯩꯉꯥꯛꯀꯤ ꯃꯈꯥꯗ ꯔꯤꯀꯔꯤꯡ ꯒ꯭ꯔꯥꯟꯠ ꯏꯟ ꯑꯦꯗ ꯐꯪꯂꯕ ꯀꯨꯝꯕꯤ ꯀꯣꯂꯦꯖꯇ ꯑꯣꯖꯥ ꯑꯣꯏꯅ ꯊꯕꯛ ꯆꯪꯅꯅꯕꯒꯤ ꯇꯧꯐꯝ ꯊꯣꯛꯄ ꯄ꯭ꯔꯣꯄꯔ ꯑꯦꯗꯚꯔꯇꯤꯁꯃꯦꯟꯠ ꯑꯃꯗꯤ DPC ꯁꯨꯛꯇꯧ ꯇꯧꯗꯕꯒꯤ ꯃꯊꯛꯇ UGCꯒꯤ ꯒꯥꯏꯗꯂꯥꯏꯟ ꯏꯟꯗꯅ ꯑꯦꯁꯤꯁꯇꯦꯟꯠ ꯄ꯭ꯔꯣꯐꯦꯁꯔ 26 ꯍꯧꯈꯤꯕ ꯆꯍꯤ 2025ꯗ ꯍꯥꯞꯆꯤꯜꯂꯝꯕ ꯑꯁꯤ ꯂꯥꯏꯕꯛ ꯊꯤꯕꯅꯤ꯫ ꯒꯣꯚꯔꯟꯃꯦꯟꯠꯀꯤ ꯑꯦꯗꯦꯗ ꯀꯣꯂꯦꯖ ꯑꯃ ꯑꯣꯏꯔꯤꯕ ꯀꯨꯝꯕꯤ ꯀꯣꯂꯦꯖꯀꯤ ꯄ꯭ꯔꯤꯟꯁꯤꯄꯜꯅ ꯍꯧꯈꯤꯕ 2025ꯒꯤ ꯅꯕꯦꯝꯕꯔ ꯇꯥꯡ 24ꯗ ꯐꯣꯡꯈꯤꯕ ꯀꯣꯂꯦꯖ ꯑꯁꯤꯒꯤ ꯇꯤꯆꯤꯡ ꯁ꯭ꯇꯥꯐ ꯂꯤꯁ꯭ꯠꯇ ꯃꯃꯤꯡ ꯃꯊꯥ ꯄꯜꯂꯤꯕ 2025 ꯆꯍꯤꯗ ꯑꯦꯄꯣꯏꯟꯠ ꯇꯧꯈꯤꯕꯒ ꯂꯣꯏꯅꯅ ꯀꯣꯂꯦꯖ ꯖꯣꯏꯟ ꯇꯧꯈꯤꯕ ꯑꯦꯁꯤꯁꯇꯦꯟꯠ ꯄ꯭ꯔꯣꯐꯦꯁꯔ 26 ꯑꯁꯤ ꯀꯣꯂꯦꯖ ꯑꯁꯤꯗ ꯑꯣꯖꯥ ꯑꯃ ꯑꯣꯏꯅ ꯑꯦꯄꯣꯏꯟꯠ ꯇꯧꯅꯅꯕ ꯇꯧꯐꯝ ꯊꯣꯛꯄ ꯄ꯭ꯔꯣꯄꯔ ꯑꯦꯗꯚꯔꯇꯤꯁꯃꯦꯟꯠ, ꯉꯥꯛꯄꯤꯒꯅꯤ, ꯑꯦꯗꯚꯔꯇꯤꯁꯃꯦꯟꯠ ꯇꯧꯈꯤꯗꯦ, DPC ꯄꯥꯡꯊꯣꯛꯈꯤꯗꯦ, ꯂꯣꯏꯅꯅ ꯏꯟꯐꯝ ꯊꯣꯛꯄ UGCꯒꯤ ꯒꯥꯏꯗꯂꯥꯏꯟꯒꯤ ꯋꯥꯡꯃꯗ ꯑꯣꯖꯥꯁꯤꯡ ꯑꯁꯤ ꯅꯥꯔꯣꯜꯗ ꯍꯥꯞꯈꯤꯕꯅꯤ꯫ ꯅꯥꯔꯣꯜꯗ ꯑꯣꯖꯥ ꯍꯥꯞꯆꯤꯟꯕꯒꯤ ꯋꯥꯊꯣꯛ ꯑꯁꯤꯗ ꯆꯦꯟꯅꯔꯤꯕ ꯃꯤꯑꯣꯏ ꯈꯨꯗꯤꯡꯃꯛ ꯂꯩꯉꯥꯛꯀꯤ ꯃꯔꯤ ꯂꯩꯅꯕ ꯂꯣꯏꯁꯪꯅ ꯃꯇꯤꯛ ꯆꯥꯕ ꯑꯦꯛꯁꯟ ꯂꯧꯈꯠꯀꯗꯕꯅꯤ꯫ ꯂꯣꯏꯅꯅ ꯔꯨꯜꯁꯀꯤ ꯋꯥꯡꯃꯗ ꯍꯥꯞꯆꯤꯟꯈꯤꯕ ꯀꯣꯂꯦꯖ ꯑꯁꯤꯒꯤ ꯑꯦꯁꯤꯁꯇꯦꯟꯠ ꯄ꯭ꯔꯣꯐꯦꯁꯔꯁꯤꯡ ꯑꯁꯤ ꯈꯨꯗꯛꯇ ꯂꯧꯊꯣꯛꯀꯗꯕꯅꯤ ꯑꯃꯗꯤ ꯀꯥꯡꯂꯣꯟ ꯆꯨꯝꯅ DPC ꯇꯧꯗꯨꯅ ꯅꯧꯅ ꯑꯣꯖꯥꯁꯤꯡ ꯈꯟꯒꯗꯕꯅꯤ ꯍꯥꯏꯅ ꯐꯣꯡꯗꯣꯔꯛꯂꯤ꯫ ꯑꯦꯝꯁꯨꯅ ꯂꯤꯁꯥꯡ ꯁꯤꯠꯅ ꯀ꯭ꯋꯥꯂꯤꯇꯤ ꯑꯦꯖꯨꯀꯦꯁꯟ ꯄꯨꯔꯛꯅꯕ ꯍꯣꯠꯅꯕꯗ ꯀꯦꯝꯄꯦꯟ ꯐꯣꯔ ꯇꯣꯇꯦꯜ ꯑꯦꯖꯨꯀꯦꯁꯟꯒꯤ ꯁꯔꯨꯛ ꯑꯃ ꯑꯣꯏꯅ ꯃꯍꯩꯂꯣꯏꯁꯪꯁꯤꯡꯗ ꯑꯔꯥꯟ ꯑꯍꯨꯏ ꯆꯠꯊꯔꯤꯕꯁꯤꯡ ꯑꯁꯤꯕꯨ ꯌꯦꯡꯁꯤꯟꯗꯨꯅ ꯂꯥꯛꯄꯒꯤ ꯁꯔꯨꯛ ꯑꯃ ꯑꯣꯏꯅ ꯒꯚꯔꯟꯃꯦꯟꯠ ꯑꯦꯗꯦꯗ ꯀꯣꯂꯦꯖ ꯑꯃ ꯑꯣꯏꯔꯤꯕ ꯀꯨꯝꯕꯤ ꯀꯣꯂꯦꯖꯇ ꯍꯧꯈꯤꯕ 2025 ꯍꯥꯏꯔꯤꯕ ꯆꯍꯤ ꯑꯁꯤꯃꯛꯇꯗ ꯅꯥꯔꯣꯜꯗ ꯑꯦꯁꯤꯁꯇꯦꯟꯠ ꯄ꯭ꯔꯣꯐꯦꯁꯔ 26 ꯍꯥꯞꯄꯝꯕ ꯊꯦꯡꯅꯔꯦ꯫ ꯍꯥꯏꯔꯤꯕ ꯒꯚꯔꯟꯃꯦꯟꯠ ꯑꯦꯗꯦꯗ ꯀꯣꯂꯦꯖ ꯑꯃ ꯑꯣꯏꯔꯤꯕ ꯀꯨꯝꯕꯤ ꯀꯣꯂꯦꯖꯀꯤ ꯄ꯭ꯔꯤꯟꯁꯤꯄꯥꯜꯅ ꯍꯧꯈꯤꯕ 2025ꯒꯤ ꯅꯕꯦꯝꯕꯔ 24ꯗ ꯐꯣꯡꯈꯤꯕ ꯀꯣꯂꯦꯖ ꯑꯁꯤꯒꯤ ꯇꯤꯆꯤꯡ ꯁ꯭ꯇꯥꯐ ꯂꯤꯁ꯭ꯠꯇ ꯃꯃꯤꯡ ꯃꯊꯥ ꯄꯜꯂꯤꯕ 2025 ꯆꯍꯤꯗ ꯑꯦꯄꯣꯏꯟ ꯇꯧꯈꯤꯕꯒ ꯂꯣꯏꯅꯅ ꯀꯣꯂꯦꯖ ꯑꯁꯤꯗ ꯖꯣꯏꯟ ꯇꯧꯈꯤꯕ ꯑꯦꯁꯤꯁꯇꯦꯟ ꯄ꯭ꯔꯣꯐꯦꯁꯔ 26 ꯑꯁꯤ ꯀꯣꯂꯦꯖ ꯑꯁꯤꯗ ꯑꯣꯖꯥ ꯑꯃ ꯑꯣꯏꯅ ꯑꯦꯄꯣꯏꯟ ꯇꯧꯈꯤꯕꯒ ꯂꯣꯏꯅꯅ ꯇꯧꯐꯝ ꯊꯣꯛꯄ ꯄ꯭ꯔꯣꯄꯔ ꯑꯦꯗꯚꯔꯇꯤꯁꯃꯦꯟ ꯇꯧꯈꯤꯗꯦ, DPC ꯄꯥꯡꯊꯣꯛꯈꯤꯗꯦ, ꯂꯣꯏꯅꯅ ꯏꯟꯐꯝ ꯊꯣꯛꯄ UGCꯒꯤ ꯒꯥꯏꯗꯂꯥꯏꯟꯒꯤ ꯋꯥꯡꯃꯗ ꯑꯣꯖꯥꯁꯤꯡ ꯑꯁꯤ ꯅꯥꯔꯣꯜꯗ ꯍꯥꯞꯈꯤꯕꯅꯤ꯫ ꯀꯣꯂꯦꯖ ꯑꯁꯤꯗ LDC, ꯂꯦꯕ ꯑꯦꯁꯤꯁꯇꯦꯟ ꯑꯃꯁꯨꯡ ꯂꯦꯕ ꯑꯦꯇꯦꯟꯗꯦꯟ ꯑꯣꯏꯅ ꯊꯕꯛ ꯇꯧꯕ ꯅꯟ ꯇꯤꯆꯤꯡ ꯁ꯭ꯇꯥꯐ ꯑꯍꯨꯝ, ꯑꯦꯁꯤꯁꯇꯦꯟ ꯄ꯭ꯔꯣꯐꯦꯁꯔ 26 ꯅꯥꯔꯣꯜꯗ ꯍꯥꯞꯆꯤꯟꯕ ꯑꯁꯤꯒꯤ ꯃꯅꯨꯡꯗ ꯌꯥꯎꯔꯤ꯫ ꯂꯣꯏꯅꯅ ꯏꯃꯨꯡ ꯃꯅꯨꯡ, ꯃꯔꯤ ꯃꯇꯥ, ꯁꯥꯒꯩ ꯅꯥꯇꯩ, ꯈꯪꯅ ꯆꯥꯟꯅꯕꯁꯤꯡ ꯑꯣꯖꯥ ꯑꯣꯏꯅ ꯍꯥꯞꯆꯤꯟꯕ ꯌꯥꯅꯕ ꯒꯥꯏꯗꯂꯥꯏꯟꯅ ꯄꯤꯔꯤꯕ ꯇꯧꯐꯝ ꯊꯣꯛꯄ ꯑꯦꯗꯚꯔꯇꯤꯁꯃꯦꯟ, DPCꯅꯆꯤꯡꯕ ꯑꯃꯠꯇ ꯇꯧꯈꯤꯗꯕ ꯍꯥꯏꯕꯁꯤ ꯀꯔꯞꯁꯟ ꯑꯦꯟ ꯅꯦꯄꯣꯇꯤꯖꯝꯒꯤ ꯃꯌꯦꯛ ꯂꯥꯔꯕ ꯈꯨꯗꯝ ꯑꯃꯅꯤ ꯍꯥꯏꯕꯁꯤ ꯑꯦꯝꯁꯨꯅ ꯊꯝꯖꯔꯤ꯫ ꯀꯨꯝꯕꯤ ꯀꯣꯂꯦꯖꯀꯤ ꯒꯕꯔꯅꯤꯡ ꯕꯣꯗꯤ ꯑꯣꯏꯅ ꯃꯅꯤꯄꯨꯔ ꯌꯨꯅꯤꯚꯔꯁꯤꯇꯤꯗꯒꯤ ꯅꯣꯃꯤꯅꯤ ꯑꯅꯤ ꯑꯃꯁꯨꯡ Directorate of University and Higher Education, Government of Manipurꯗꯒꯤ nominee ꯑꯃ ꯌꯥꯎꯏ꯫ ꯑꯗꯨꯕꯨ ꯀꯣꯂꯦꯖ ꯑꯁꯤꯒꯤ ꯑꯦꯁꯤꯁꯇꯦꯟ ꯄ꯭ꯔꯣꯐꯦꯁꯔ 26 ꯂꯧꯈꯤꯕ ꯑꯁꯤ ꯅꯣꯃꯤꯅꯤꯁꯤꯡꯗ ꯈꯪꯍꯟꯈꯤꯕꯁꯨ ꯂꯩꯇꯦ꯫ ꯅꯥꯔꯣꯜꯗ ꯑꯣꯖꯥ ꯍꯥꯞꯆꯤꯟꯕꯒꯤ ꯋꯥꯊꯣꯛ ꯑꯁꯤꯗ ꯆꯦꯟꯅꯔꯤꯕ ꯃꯤꯑꯣꯏ ꯈꯨꯗꯤꯡꯃꯛ ꯂꯩꯉꯥꯛꯀꯤ ꯃꯔꯤ ꯂꯩꯅꯕ ꯂꯣꯏꯁꯪꯁꯤꯡꯅ ꯃꯇꯤꯛ ꯆꯥꯕ ꯊꯕꯛ ꯂꯧꯒꯗꯕꯅꯤ꯫ ꯂꯣꯏꯅꯅ ꯔꯨꯜꯒꯤ ꯋꯥꯡꯃꯗ ꯍꯥꯞꯆꯤꯟꯈꯤꯕ ꯀꯣꯂꯦꯖ ꯑꯁꯤꯒꯤ ꯑꯦꯁꯤꯁꯇꯦꯟ ꯄ꯭ꯔꯣꯐꯦꯁꯔꯁꯤꯡ ꯑꯁꯤ ꯈꯨꯗꯛꯇ ꯂꯧꯊꯣꯛꯀꯗꯕꯅꯤ ꯍꯥꯏꯕ ꯋꯥꯐꯝꯁꯤ ꯑꯦꯝꯁꯨꯅ ꯊꯝꯖꯔꯤ꯫ ꯂꯣꯏꯁꯤꯟꯖꯔꯛꯄꯗ ꯑꯦꯝꯁꯨꯅ ꯊꯝꯖꯅꯤꯡꯕꯁꯤ, ꯃꯍꯩꯔꯣꯏꯁꯤꯡꯕꯨ ꯇꯥꯛꯄꯤ ꯇꯝꯕꯤꯗꯨꯅ ꯃꯍꯩ ꯃꯁꯤꯡꯒꯤ ꯃꯄꯥꯡꯒꯜ ꯄꯤꯗꯨꯅ ꯃꯇꯤꯛ ꯆꯥꯕ ꯃꯤꯑꯣꯏ ꯑꯃꯃꯝ ꯑꯣꯏꯍꯟꯅꯕ ꯍꯣꯠꯅꯕꯗ ꯑꯐꯕ ꯈꯨꯟꯅꯥꯏ ꯑꯃ ꯁꯦꯝꯕꯗ ꯑꯆꯧꯕ ꯊꯧꯗꯥꯡ ꯂꯧꯔꯤꯕ ꯑꯣꯖꯥꯒꯤ ꯁꯤꯟꯐꯝ ꯑꯁꯤꯗ ꯊꯕꯛ ꯈꯟꯕ ꯑꯣꯖꯥ ꯂꯧꯕ ꯃꯇꯝꯗ ꯉꯥꯛꯐꯝ ꯊꯣꯛꯄ ꯒꯥꯏꯗꯂꯥꯏꯟꯁꯤꯡ ꯑꯃꯗꯤ ꯅꯤꯌꯣꯝ ꯆꯨꯝꯕ ꯃꯑꯣꯡꯗ ꯇꯧꯕꯤꯌꯨ ꯍꯥꯏꯕ ꯋꯥꯐꯝ ꯑꯁꯤ ꯊꯝꯖꯔꯤ꯫ ꯑꯃꯗꯤ ꯂꯝꯗꯝ ꯑꯁꯤꯒꯤ ꯂꯥꯏꯔꯤꯛ ꯂꯥꯏꯁꯨ ꯍꯩꯔꯕ ꯏꯆꯤꯜ ꯏꯅꯥꯎꯁꯤꯡꯅꯁꯨ ꯌꯥꯝꯅ ꯗꯤꯒꯅꯤꯇꯤ ꯂꯩꯅ ꯑꯃꯗꯤ ꯂꯩꯄꯥꯛ ꯃꯆꯥ ꯇꯥꯕ ꯃꯑꯣꯡꯗ ꯑꯣꯖꯥꯒꯤ ꯁꯤꯟꯐꯝ ꯑꯁꯤꯗ ꯆꯪꯅꯕ ꯍꯣꯠꯅꯕꯤꯌꯨ ꯍꯥꯏꯕ ꯋꯥꯐꯝ꯫